12ꯁꯨꯕ ꯕꯤꯙꯥꯟ ꯁꯚꯥꯒꯤ ꯃꯤꯈꯜ ꯂꯣꯏꯈꯤꯗꯨꯅ ꯑꯅꯧꯕ ꯁꯔꯀꯥꯔ ꯑꯃ ꯂꯥꯛꯄꯗ ꯁ꯭ꯔꯤ ꯅꯣꯡꯊꯣꯝꯕꯝ ꯕꯤꯔꯦꯟ ꯁꯤꯡꯍꯅ ꯃꯨꯈ꯭ꯌ ꯃꯟꯇ꯭ꯔꯤ ꯑꯣꯏꯅ ꯃꯍꯥꯛꯀꯤ ꯑꯃꯗꯤ BJPꯒꯤ ꯑꯅꯤꯔꯛꯁꯨꯕ ꯁꯔꯀꯥꯔ ꯑꯃ ꯁꯦꯝꯕ ꯉꯝꯈ꯭ꯔꯦ꯫ ꯖꯤꯂꯥ ꯑꯁꯤꯗ ꯃꯟꯗꯜ ꯇꯔꯨꯛ ꯂꯩꯕ ꯃꯟꯗꯜ ꯃꯔꯤꯗꯤ BJPꯅ ꯃꯥꯏ ꯄꯥꯛꯄ ꯉꯝꯈ꯭ꯔꯦ꯫ ꯂꯦꯝꯍꯧꯔꯤꯕ ꯁꯤꯠ ꯑꯅꯤꯗꯨꯅ NPPꯅ ꯀꯟꯕ ꯉꯝꯈ꯭ꯔꯦ꯫ 24 ꯅꯝꯕꯣꯜꯗ ꯁ꯭ꯔꯤ ꯊꯧꯅꯥꯎꯖꯝ ꯕꯁꯟꯇꯀꯨꯃꯥꯔ BJPꯅ ꯚꯣꯠ 16,885 ꯐꯪꯗꯨꯅ ꯃꯍꯥꯛꯀꯤ ꯑꯃꯠꯇ ꯉꯥꯏꯔꯕ ꯂꯝꯕꯥ ꯁ꯭ꯔꯤ ꯅꯥꯃꯩꯔꯥꯛꯄꯝ ꯂꯣꯀꯦꯟ INCꯒꯤ ꯃꯤꯔꯦꯞꯇꯒꯤ ꯚꯣꯠ 3,060 ꯍꯦꯟꯗꯨꯅ ꯅꯝꯕꯣꯜ ꯃꯟꯗꯜꯒꯤ ꯁꯤꯠ BJPꯅ ꯃꯨꯟꯕ ꯉꯝꯈ꯭ꯔꯦ꯫ 25 ꯑꯣꯏꯅꯥꯝꯗ ꯁ꯭ꯔꯤꯃꯇꯤ ꯏꯔꯦꯡꯕꯝ ꯅꯂꯤꯅꯤ NPPꯅ ꯚꯣꯠ 10,208 ꯐꯪꯗꯨꯅ ꯃꯍꯥꯛꯀ ꯈ꯭ꯋꯥꯏꯗꯒꯤ ꯅꯛꯅꯕ ꯂꯝꯕꯥ ꯁꯤꯇꯤꯡ MLA Shri ꯂꯥꯏꯁ꯭ꯔꯝ ꯔꯥꯙꯥꯀꯤꯁꯣꯔ BJPꯗꯒꯤ ꯚꯣꯠ 355 ꯍꯦꯟꯗꯨꯅ NPPꯅ BJPꯗꯒꯤ ꯑꯣꯏꯅꯥꯝ ꯀꯦꯟꯗ꯭ꯔꯕꯨ ꯃꯨꯟꯕ ꯉꯝꯈ꯭ꯔꯦ꯫ 26 ꯕꯤꯁꯅꯨꯄꯨꯔ ꯀꯦꯟꯗ꯭ꯔꯒꯤ ꯑꯣꯏꯅ ꯇꯔꯨꯛꯂꯛ ꯃꯥꯏ ꯄꯥꯛꯂꯛꯈ꯭ꯔꯕ ꯁ꯭ꯔꯤ ꯒꯣꯕꯤꯟꯗꯥꯁ ꯀꯣꯟꯊꯧꯖꯝ BJPꯅ ꯚꯣꯠ 13,611 ꯐꯪꯗꯨꯅ ꯃꯍꯥꯛꯀ ꯈ꯭ꯋꯥꯏꯗꯒꯤ ꯅꯛꯅꯕ ꯂꯝꯕꯥ JDUꯒꯤ ꯁ꯭ꯔꯤ ꯑꯣꯏꯅꯥꯝ ꯅꯕꯀꯤꯁꯣꯔꯗꯒꯤ ꯚꯣꯠ 1,409 ꯍꯦꯟꯗꯨꯅ ꯃꯍꯥꯛꯀꯤ ꯕꯤꯁꯅꯨꯄꯨꯔ ꯁꯤꯠ ꯑꯃꯨꯛ ꯍꯟꯅ ꯇꯔꯦꯠꯂꯛ ꯁꯨꯕ ꯑꯣꯏꯅ ꯐꯪꯕ ꯉꯝꯈ꯭ꯔꯦ꯫ 27 ꯃꯣꯏꯔꯥꯡꯒꯤ NPP ꯃꯤꯔꯦꯞ ꯁ꯭ꯔꯤ ꯊꯣꯉꯥꯝ ꯁꯥꯟꯇꯤꯅ ꯚꯣꯠ 13,920 ꯐꯪꯗꯨꯅ ꯃꯍꯥꯛꯀ ꯈ꯭ꯋꯥꯏꯗꯒꯤ ꯅꯛꯅꯕ ꯂꯝꯕꯥ ꯁ꯭ꯔꯤ ꯃꯥꯏꯔꯦꯝꯕꯝ ꯄ꯭ꯔꯤꯊꯤꯕꯤꯔꯥꯖꯗꯒꯤ ꯚꯣꯠ 2,318 ꯍꯦꯟꯗꯨꯅ ꯃꯣꯏꯔꯥꯡ ꯀꯦꯟꯗ꯭ꯔ NPPꯅ ꯃꯨꯟꯈ꯭ꯔꯦ꯫ 28 ꯊꯥꯡꯒꯒꯤ ꯇꯣꯡꯕ꯭ꯔꯝ ꯔꯣꯕꯤꯟꯗ꯭ꯔꯣ BJPꯅ ꯚꯣꯠ 13,095 ꯐꯪꯗꯨꯅ ꯃꯍꯥꯛꯀꯤ ꯑꯃꯠꯇ ꯉꯥꯏꯔꯕ ꯂꯝꯕꯥ ꯁ꯭ꯔꯤ ꯕꯤꯔꯂꯥ ꯍꯥꯎꯕꯤꯖꯝꯗꯒꯤ ꯚꯣꯠ 5,251 ꯍꯦꯟꯗꯨꯅ ꯀꯦꯟꯗ꯭ꯔꯁꯤ ꯑꯃꯨꯛ ꯍꯟꯅ ꯃꯍꯥꯛꯅ ꯂꯧꯕ ꯉꯝꯈ꯭ꯔꯦ꯫ 29 ꯀꯨꯝꯕꯤꯗ ꯁ꯭ꯔꯤ ꯁꯅꯁꯝ ꯄ꯭ꯔꯦꯝꯆꯟꯗ꯭ꯔ BJPꯅ ꯚꯣꯠ 8,513 ꯐꯪꯗꯨꯅ ꯃꯍꯥꯛꯀ ꯈ꯭ꯋꯥꯏꯗꯒꯤ ꯅꯛꯅꯕ ꯂꯝꯕꯥ ꯁ꯭ꯔꯤ ꯁꯟꯖꯣꯏ ꯑꯍꯟꯊꯦꯝꯗꯒꯤ ꯚꯣꯠ 372 ꯍꯦꯟꯗꯨꯅ ꯑꯍꯥꯟꯕ ꯑꯣꯏꯅ ꯀꯨꯝꯕꯤ ꯀꯦꯟꯗ꯭ꯔꯒꯤ ꯁꯤꯠ ꯂꯧꯕ ꯉꯝꯈ꯭ꯔꯦ꯫ ꯍꯧꯖꯤꯛ ꯍꯧꯖꯤꯛꯀꯤ ꯁꯔꯀꯥꯔꯁꯤꯗ ꯕꯤꯁꯅꯨꯄꯨꯔ ꯀꯦꯟꯗ꯭ꯔꯗꯒꯤ ꯒꯣꯕꯤꯟꯗꯥꯁ ꯀꯣꯟꯊꯧꯖꯝ PWD, Youth Affairs and Sport ꯄꯥꯏꯔꯤ꯫ ꯃꯃꯥꯡꯒꯤ BJP ꯁꯔꯀꯥꯔꯗ ꯖꯤꯂꯥ ꯑꯁꯤꯗꯒꯤ MLA ꯑꯃꯠꯇ ꯃꯟꯇ꯭ꯔꯤ ꯐꯪꯕ ꯉꯝꯈꯤꯗꯕꯅꯤ ꯑꯃꯗꯤ ꯄ꯭ꯔꯖꯥ ꯁꯦꯛꯁꯟ ꯀꯌꯥꯅ ꯑꯋꯥꯠꯄꯅ ꯊꯜꯂꯤ ꯍꯥꯏꯕ ꯋꯥꯐꯝ ꯂꯩꯈꯤꯕꯅꯤ꯫ ꯑꯗꯨꯕꯨ ꯍꯟꯗꯛꯇꯤ ꯔꯥꯖꯅꯤꯇꯤꯒꯤ ꯑꯀꯟꯕ ꯑꯃꯗꯤ ꯑꯍꯩꯕ ꯃꯤꯁꯛ ꯑꯃꯗ ꯃꯟꯇ꯭ꯔꯤꯐꯝ ꯊꯤꯟꯗꯣꯔꯛꯄꯁꯤꯃꯗꯤ ꯈꯔꯒꯤ ꯃꯈꯩꯗꯤ ꯖꯤꯂꯥ ꯑꯁꯤ ꯃꯥꯡꯂꯣꯝꯗ ꯆꯠꯄ ꯉꯝꯂꯒꯅꯤ ꯍꯥꯏꯅ ꯃꯤꯌꯥꯝꯒꯤ ꯊꯥꯖꯕ ꯂꯩꯔꯤ꯫ ꯍꯧꯖꯤꯛ ꯍꯧꯖꯤꯛꯁꯨ ꯁꯔꯀꯥꯔꯁꯤꯒꯤ ꯃꯟꯇ꯭ꯔꯤ ꯃꯟꯗꯜ ꯆꯥꯎꯊꯣꯛꯂꯛꯄꯗ ꯖꯤꯂꯥ ꯑꯁꯤꯗꯒꯤ ꯃꯇꯤꯛ ꯆꯥꯕ ꯃꯤꯑꯣꯏ ꯑꯃꯗ ꯃꯟꯇ꯭ꯔꯤꯐꯝꯁꯨ ꯄꯤꯔꯛꯀꯗ꯭ꯔꯥ ꯍꯥꯏꯕꯒꯤ ꯑꯁꯥꯗꯨ ꯇꯧꯅꯔꯤ꯫ ꯑꯅꯤꯁ ꯑꯍꯃꯗ ꯀꯧꯕ ꯀ꯭ꯋꯥꯛꯇꯥꯗꯒꯤ ꯅꯍꯥ ꯑꯃꯅ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯁꯣꯂꯣ ꯃꯔꯥꯊꯣꯟ ꯑꯃ ꯆꯦꯟꯗꯨꯅ ꯍꯧꯖꯤꯛ ꯍꯧꯖꯤꯛ ꯒ꯭ꯂꯣꯕꯦꯜ ꯋꯥꯔꯃꯤꯡꯒꯤ ꯄ꯭ꯔꯣꯕ꯭ꯂꯦꯝꯁꯤꯡ ꯑꯁꯤ ꯀꯟꯅꯅꯕ ꯍꯣꯠꯅꯔꯤ꯫ ꯃꯁꯤꯒꯤ ꯃꯇꯥꯡꯗ ꯃꯍꯥꯛꯅ ꯆꯤꯊꯤꯁꯤꯗ ꯍꯥꯏ꯫ ꯃꯥꯂꯦꯝꯒꯤ ꯑꯣꯏꯅ ꯍꯣꯡꯉꯛꯏꯕ ꯑꯩꯈꯣꯏꯒꯤ ꯒ꯭ꯂꯣꯕꯦꯜ ꯋꯥꯔꯃꯤꯡꯅ ꯄꯤꯔꯛꯏꯕ ꯆꯩꯊꯦꯡꯁꯤꯡꯁꯤꯒꯤ ꯃꯅꯨꯡꯗ ꯆꯤꯡꯗꯒꯤ ꯆꯦꯟꯊꯔꯛꯄ ꯑꯩꯈꯣꯏ ꯂꯣꯛ ꯃꯆꯥ ꯃꯆꯥꯁꯤꯡ ꯏꯁꯤꯡ ꯀꯪꯈꯤꯗꯅ ꯍꯧꯖꯤꯛꯁꯤ ꯃꯅꯤꯄꯨꯔꯒꯤ ꯃꯐꯝ ꯑꯌꯥꯝꯕ ꯊꯛꯅꯕ ꯏꯁꯤꯡ ꯐꯪꯖꯜꯂꯛꯇ꯭ꯔꯦ꯫ ꯑꯁꯤꯇ ꯅꯠꯇꯗꯅ ꯑꯩꯈꯣꯏꯒꯤ ꯑꯀꯣꯏꯕ ꯏꯟꯚꯥꯏꯔꯣꯟꯃꯦꯟꯁꯤꯡ ꯄꯣꯂꯨꯁꯟ ꯐꯖꯅ ꯋꯥꯡꯈꯠꯂꯛꯇꯅ ꯍꯧꯖꯤꯛꯁꯤ ꯆꯨꯝꯅꯒꯤ ꯇꯨꯔꯦꯟꯗ ꯆꯦꯜꯂꯤꯕ ꯏꯁꯤꯡ ꯁꯤꯖꯤꯟꯅꯕ ꯌꯥꯔꯛꯇꯕꯒꯤ ꯀꯟꯗꯤꯁꯟ ꯂꯥꯛꯑꯕ꯫ ꯑꯁꯤꯇ ꯅꯠꯇꯗꯅ ꯑꯩꯈꯣꯏꯒꯤ ꯆꯤꯡꯃꯥꯏ ꯆꯤꯡꯃꯥꯏ ꯀꯣꯛꯁꯜꯂꯛꯄꯗꯒꯤ ꯃꯗꯨꯗꯒꯤ ꯆꯦꯟꯊꯔꯛꯄ ꯂꯩꯅꯥꯡꯅ ꯇꯨꯔꯦꯟꯁꯤꯡ ꯁꯦꯗꯤꯃꯦꯟ ꯇꯧꯁꯜꯂꯛꯄꯗꯒꯤ ꯈꯨꯠꯁꯦꯝꯒꯤ ꯑꯣꯏꯕ ꯏꯀꯪ ꯊꯣꯛꯄ, ꯏꯆꯥꯎ ꯊꯣꯛꯄ, ꯃꯁꯤꯅ ꯂꯧꯎ ꯁꯤꯡꯎꯕꯗ ꯑꯦꯐꯦꯛ ꯇꯧꯔꯛꯄ, ꯆꯤꯡꯗ ꯂꯥꯃꯩ ꯊꯥꯗꯣꯔꯛꯄꯗꯒꯤ ꯁꯥ ꯀꯌꯥ ꯃꯨꯠꯁꯜꯂꯛꯄ, ꯂꯣꯏꯅꯅ ꯑꯩꯈꯣꯏꯒꯤ ꯁ꯭ꯋꯤꯖꯔꯂꯦꯟ ꯑꯣꯐ ꯏꯟꯗꯤꯌꯥ ꯍꯥꯏꯅ ꯈꯪꯅꯔꯤꯕ ꯌꯥꯝꯅ ꯐꯖꯈ꯭ꯔꯕ ꯆꯤꯡꯅ ꯀꯣꯏꯁꯜꯂꯒ ꯂꯩꯔꯤꯕ ꯒ꯭ꯔꯤꯟ ꯖꯣꯟ ꯀꯌꯥꯁꯤ ꯏꯂꯤꯒꯦꯜ ꯑꯣꯏꯕ ꯄ꯭ꯂꯥꯟꯇꯦꯁꯟ ꯑꯃꯅ ꯃꯅꯤꯄꯨꯔꯒꯤ ꯆꯤꯡꯁꯤꯡꯁꯤ ꯂꯣꯏꯅ ꯄꯥꯛꯇꯛꯅꯅ ꯀꯣꯛꯁꯜꯂꯛꯄꯗꯒꯤ ꯍꯧꯖꯤꯛ ꯑꯣꯏꯔꯛꯏꯕ ꯐꯤꯕꯝꯁꯤ ꯌꯥꯝꯅ ꯀꯤꯅꯕ ꯌꯥꯕꯒꯤ ꯁ꯭ꯇꯦꯖꯇ ꯂꯥꯛꯑꯦ꯫ ꯂꯣꯏꯅꯅ ꯃꯅꯤꯄꯨꯔ ꯈꯛꯇꯗ ꯅꯠꯇꯦ, ꯅꯣꯔꯠ ꯏꯁꯀꯤ ꯖꯒꯥꯁꯤꯡꯗꯁꯨ ꯖꯨꯝ ꯀꯜꯇꯤꯚꯦꯁꯟꯒꯨꯝꯕ, ꯁꯤꯐꯇꯤꯡ ꯀꯜꯇꯤꯚꯦꯁꯟꯒꯨꯝꯕ ꯇꯧꯕꯒꯤ ꯃꯤꯡꯗ ꯄꯥꯛꯇꯛꯅꯅ ꯗꯤꯐꯣꯔꯦꯁꯇꯦꯁꯟ ꯇꯧꯔꯛꯄꯗꯒꯤ ꯐ꯭ꯂꯗ, ꯗ꯭ꯔꯥꯎꯠ, ꯂꯦꯟꯁ꯭ꯂꯥꯏꯗ ꯑꯃꯗꯤ ꯄꯣꯂꯨꯁꯟꯒꯤ ꯄ꯭ꯔꯣꯕ꯭ꯂꯦꯝꯁꯦ ꯃꯐꯝ ꯈꯨꯗꯤꯡꯃꯛ ꯐꯦꯁ ꯇꯧꯔꯕꯅꯤ꯫ Then ꯑꯩꯈꯣꯏ ꯍꯧꯖꯤꯛ ꯄ꯭ꯔꯦꯖꯦꯟꯠꯂꯤ ꯏꯟꯚꯥꯏꯔꯣꯟꯃꯦꯟꯠꯀꯤ ꯁꯣꯛꯍꯜꯂꯤꯕ ꯐꯤꯕꯝꯁꯤꯅ ꯋꯥꯔꯛꯑꯕ ꯆꯩꯊꯦꯡ ꯌꯧꯔꯛꯑꯕꯁꯤꯗ ꯇꯨꯃꯤꯟꯅ ꯂꯩꯊꯣꯛꯄꯒꯤ ꯃꯇꯝꯗꯨ ꯅꯠꯇ꯭ꯔꯦ꯫ ꯁꯤꯒꯤ ꯋꯥꯈꯜꯂꯣꯟꯗꯒꯤ ꯑꯩ ꯍꯧꯖꯤꯛ ꯐꯥꯎꯕꯗ ꯎꯄꯥꯜ ꯂꯤꯁꯤꯡ ꯀꯌꯥ ꯃꯥꯏ ꯄꯥꯛꯅ ꯊꯥꯗꯅ ꯍꯧꯍꯟꯗꯅ ꯃꯍꯥꯛꯅ ꯂꯧꯔꯤꯕ ꯁꯣꯁꯦꯜ ꯔꯦꯁꯄꯣꯟꯁꯤꯕꯤꯂꯤꯇꯤ ꯑꯁꯤ ꯌꯥꯝꯅ ꯗꯔꯀꯥꯔ ꯑꯣꯏꯕ ꯃꯇꯝꯁꯤꯒ ꯂꯧꯒꯗꯕ ꯊꯧꯗꯥꯡꯅꯤ꯫ ꯃꯤ ꯑꯃꯒꯤ ꯋꯥꯐꯝ ꯅꯠꯇꯅ ꯃꯁꯤꯗꯤ ꯃꯥꯁ ꯑꯣꯏꯅ ꯆꯪꯁꯤꯟꯒꯗꯕ ꯏꯍꯧꯅꯤ꯫ ꯑꯅꯧꯕ ꯁꯔꯀꯥꯔꯁꯤꯒꯤ ꯋꯥꯔ ꯑꯒꯦꯟꯁ ꯗ꯭ꯔꯒ ꯑꯃꯗꯤ ꯀꯔꯞꯁꯟꯒꯤ ꯃꯅꯨꯡ ꯆꯟꯅ ꯔꯣꯅꯤ ꯃꯌꯥꯡꯂꯝꯕꯝ, ꯑꯦꯗꯤꯁꯅꯦꯜ SP of ꯕꯤꯁꯅꯨꯄꯨꯔꯒꯤ ꯃꯤꯠꯌꯦꯡ ꯃꯈꯥꯗ Y ꯁꯛꯇꯤꯁꯦꯟ, OC CDO ꯕꯤꯁꯅꯨꯄꯨꯔꯅ ꯂꯨꯆꯤꯡꯗꯨꯅ ꯍꯧꯈꯤꯕ ꯇꯥꯡ 23ꯗ ꯀ꯭ꯋꯥꯛꯇꯥꯒꯤ ꯒꯣꯊꯣꯟ ꯂꯝꯕꯤꯗ ꯍꯥꯎꯃꯤꯟꯊꯪ ꯍꯥꯎꯀꯤꯞ, ꯆꯍꯤ 20, ꯌꯥꯝꯂꯕ ꯃꯌꯥꯏ ꯀꯥꯕ ꯅꯤꯁꯥꯒꯤ ꯄꯣꯠꯂꯝꯁꯤꯡꯒ ꯂꯣꯏꯅꯅ ꯐꯥꯒꯠꯄ ꯉꯝꯈꯤ꯫ ꯑꯁꯤꯒꯨꯝꯕ ꯅꯤꯌꯣꯝ ꯂꯥꯟꯅ ꯑꯃꯗꯤ ꯅꯤꯁꯥꯗ ꯂꯥꯏꯆꯨꯔꯕ ꯅꯍꯥ ꯃꯁꯤꯡ ꯌꯥꯝꯈꯠꯂꯛꯂꯤꯕ ꯂꯝꯗꯝ ꯑꯃꯅꯤ꯫ ꯊꯥꯡꯒꯩꯁꯦꯡꯅ ꯄꯨꯂꯤꯁ ꯗꯤꯄꯥꯔꯠꯃꯦꯟꯠ ꯑꯁꯤ ꯃꯦꯟ ꯄꯥꯋꯔ ꯃꯇꯤꯛ ꯆꯥꯅ ꯂꯩꯕꯅꯤꯅ ꯑꯁꯤꯒꯨꯝꯕ ꯊꯧꯔꯥꯡꯁꯨ ꯂꯧꯈꯠꯄꯁꯦ ꯏꯂꯥꯏ ꯂꯥꯏꯅꯗꯤ ꯎꯍꯜꯂꯒ ꯄꯣꯔꯝ ꯑꯃꯗꯤ ꯏꯌꯥꯠ ꯌꯥꯠꯂꯛꯇꯗꯨꯅ ꯂꯩꯔꯛꯄꯅꯤ꯫ ꯌꯥꯝꯅ ꯅꯨꯡꯉꯥꯏꯕ ꯄꯥꯎꯅꯤ꯫ ꯀꯔꯞꯁꯟꯒ ꯃꯔꯤ ꯂꯩꯅꯅꯁꯨ ꯈꯥ ꯊꯤꯅꯨꯡꯉꯩꯗꯒꯤ ꯃꯤꯌꯥꯝꯒꯤ ꯃꯤꯍꯨꯠꯅꯤ ꯍꯥꯏꯕ ꯔꯥꯃꯥꯅꯟꯗ ꯀꯧꯕ ꯃꯤꯑꯣꯏ ꯑꯃꯅꯁꯨ MGNREGSꯀꯤ ꯊꯕꯛ ꯊꯧꯔꯝꯗ ꯀꯔꯞꯁꯟ ꯇꯧꯏ ꯍꯥꯏꯅ ꯄꯨꯂꯤꯁꯅ ꯂꯧꯈꯠꯈ꯭ꯔꯕꯅꯤ꯫ ꯌꯥꯝꯅ ꯂꯩꯔꯝꯒꯅꯤ ꯑꯁꯤꯒꯨꯝꯕ ꯃꯈꯜꯁꯤꯡ꯫ ꯃꯈꯥ ꯇꯥꯅ ꯋꯥꯍꯪ ꯃꯊꯪ ꯃꯊꯪ ꯆꯠꯊꯗꯨꯅ ꯏꯆꯥ ꯃꯤꯆꯥ ꯅꯥꯏꯗꯅ ꯊꯕꯛ ꯄꯥꯡꯊꯣꯛꯄꯒꯤ ꯃꯇꯝꯗꯤ ꯌꯧꯔꯕꯅꯤ꯫ ꯍꯧꯈꯤꯕ ꯇꯥꯡ 28ꯗ ꯅꯨꯃꯤꯠ ꯍꯨꯝꯅꯤꯒꯤ Non Residential Training cum Capacity Building Program ꯑꯃ ꯕꯤꯁꯅꯨꯄꯨꯔ ꯃꯤꯅꯤ ꯁꯦꯀ꯭ꯔꯦꯇꯔꯤꯌꯦꯠꯀꯤ D ꯕ꯭ꯂꯣꯛꯇ ꯂꯩꯕ ꯐꯤꯁꯔꯤ ꯗꯤꯄꯥꯔꯠꯃꯦꯟꯠꯀꯤ ꯀꯟꯐꯔꯦꯟꯁ ꯍꯣꯜꯗ ꯇ꯭ꯔꯦꯅꯤꯡ ꯑꯃ ꯄꯥꯡꯊꯣꯛꯈꯤ꯫ ꯊꯧꯔꯝꯗꯨꯗ ꯉꯥꯃꯤꯁꯤꯡꯒꯤ ꯃꯇꯝꯒ ꯆꯨꯅꯕ ꯇꯦꯛꯅꯣꯂꯣꯖꯤ ꯇꯥꯛꯄꯤ ꯇꯝꯕꯤꯗꯨꯅ ꯗꯕꯜ ꯏꯟꯀꯝ ꯐꯪꯅꯕ ꯍꯣꯠꯅꯕꯒꯤ ꯄꯥꯟꯗꯝ ꯊꯝꯈꯤ꯫